ꯃꯅꯤꯄꯨꯔꯒꯤ BJP, Bharatiya Janata ꯄꯥꯔꯇꯤꯒꯤ MLAꯁꯤꯡꯒꯤ ꯑꯣꯏꯕ ꯑꯈꯟꯅꯕ ꯃꯤꯐꯝ ꯑꯃ ꯍꯧꯈꯤꯕ ꯇꯥꯡ 14ꯒꯤ ꯅꯨꯃꯤꯗꯥꯡꯋꯥꯏꯔꯝꯗ ꯗꯦꯜꯂꯤꯗ ꯂꯩꯕ BJP ꯍꯦꯗꯀ꯭ꯋꯥꯔꯇꯔꯁꯇ ꯄꯥꯡꯊꯣꯛꯈ꯭ꯔꯦ꯫ BJPꯒꯤ national general secretary organisation BL Santosh ꯑꯃꯁꯨꯡ BJPꯒꯤ ꯅꯦꯁꯅꯦꯜ ꯁ꯭ꯄꯣꯛꯁꯄꯔꯁꯟꯁꯨ ꯑꯣꯏꯔꯤꯕ ꯅꯣꯔꯊ ꯏꯁ꯭ꯠ ꯀꯣꯑꯣꯔꯗꯤꯅꯦꯇꯔ ꯗꯣꯛꯇꯔ ꯁꯝꯕꯤꯠ ꯄꯇ꯭ꯔ ꯑꯅꯤꯅ ꯄꯨꯟꯅ ꯆꯦꯌꯔ ꯂꯧꯗꯨꯅ ꯄꯥꯡꯊꯣꯛꯈꯤꯕ ꯃꯤꯐꯝ ꯑꯗꯨꯗ MLA 34ꯅ ꯁꯔꯨꯛ ꯌꯥꯈꯤ꯫ BJPꯒꯤ ꯑꯣꯏꯅ ꯍꯧꯖꯤꯛ ꯂꯩꯔꯤꯕ MLAꯁꯤꯡꯒꯤ ꯃꯁꯤꯡ ꯑꯁꯤ ꯏꯂꯦꯛꯁꯟꯗ ꯀꯥꯔꯛꯄ ꯑꯃꯁꯨꯡ ꯀꯣꯟꯅ BJPꯗ ꯌꯥꯎꯁꯤꯟꯈꯤꯕꯁꯤꯡ ꯄꯨꯜꯂꯒ 37ꯅꯤ꯫ ꯃꯁꯤꯒꯤ ꯃꯅꯨꯡꯗ 32ꯅ ꯏꯪ 2022ꯗ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ BJP ꯑꯣꯏꯅ ꯀꯥꯔꯛꯈꯤꯕꯅꯤ, ꯑꯗꯨꯒ ꯃꯉꯥꯅ ꯑꯇꯣꯞꯄ ꯄꯥꯔꯇꯤꯗ ꯀꯥꯔꯕ ꯃꯇꯨꯡꯗ BJPꯗ ꯂꯨꯞꯁꯤꯟꯈꯤꯕꯅꯤ꯫ ꯏꯪ 2022ꯒꯤ ꯏꯂꯦꯛꯁꯟ ꯑꯗꯨꯗ BJPꯒꯤ ꯃꯤꯔꯦꯞ 32, NPPꯒꯤ ꯃꯤꯔꯦꯞ ꯇꯔꯦꯠ, JDUꯒꯤ ꯃꯤꯔꯦꯞ ꯇꯔꯨꯛ, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯃꯉꯥ, NPFꯀꯤ ꯃꯤꯔꯦꯞ ꯃꯉꯥ, ꯀꯨꯀꯤ ꯄꯤꯄꯜꯁ ꯑꯦꯂꯥꯌꯟꯁꯀꯤ ꯃꯤꯔꯦꯞ ꯑꯅꯤ ꯑꯃꯁꯨꯡ ꯏꯟꯗꯤꯄꯦꯟꯗꯦꯟꯠ ꯃꯤꯔꯦꯞ ꯑꯍꯨꯝ ꯃꯥꯏ ꯄꯥꯛꯈꯤꯕꯅꯤ꯫ ꯍꯧꯖꯤꯛ ꯂꯩꯔꯤꯕ BJPꯒꯤ MLA 37 ꯑꯁꯤꯒꯤ ꯃꯅꯨꯡꯗ ꯑꯃꯨꯛ 30ꯅ ꯃꯤꯇꯩ ꯑꯗꯨꯒ ꯇꯔꯦꯠꯅ ꯀꯨꯀꯤꯅꯤ꯫ ꯇꯥꯡ 14ꯒꯤ ꯗꯦꯜꯂꯤꯒꯤ ꯃꯤꯐꯝ ꯑꯗꯨꯗ ꯃꯤꯇꯩ MLA 30ꯃꯛꯅ ꯑꯗꯨꯒ ꯀꯨꯀꯤꯒꯤ ꯑꯣꯏꯅ MLA ꯇꯔꯦꯠꯀꯤ ꯃꯅꯨꯡꯗ ꯃꯔꯤꯅ ꯁꯔꯨꯛ ꯌꯥꯈꯤ꯫ MLA ꯑꯍꯨꯝꯗꯤ ꯃꯁꯥ ꯃꯁꯥꯒꯤ ꯑꯣꯏꯕ ꯈꯨꯗꯣꯡꯆꯥꯗꯕꯁꯤꯡꯅ ꯃꯔꯝ ꯑꯣꯏꯗꯨꯅ ꯁꯔꯨꯛ ꯌꯥꯈꯤꯗ꯭ꯔꯦ꯫ ꯃꯤꯇꯩ ꯑꯃꯁꯨꯡ ꯀꯨꯀꯤ-ꯖꯣꯒꯤ ꯃꯔꯛꯇ ꯀꯥꯡꯂꯨꯞꯀꯤ ꯏꯔꯥꯡ ꯊꯣꯛꯂꯛꯂꯕ ꯃꯇꯨꯡꯗ ꯀꯥꯡꯂꯨꯞ ꯑꯅꯤ ꯑꯁꯤꯒꯤ MLAꯁꯤꯡꯅ ꯃꯤꯐꯝꯗ ꯄꯨꯟꯅ ꯁꯔꯨꯛ ꯌꯥꯃꯤꯟꯅꯕꯁꯤ ꯇꯥꯡ 14ꯗ ꯗꯦꯜꯂꯤꯗ ꯄꯥꯡꯊꯣꯛꯈꯤꯕ ꯃꯤꯐꯝꯗ ꯁꯔꯨꯛ ꯌꯥꯃꯤꯟꯅꯈꯤꯕ ꯑꯁꯤꯅ ꯑꯍꯥꯟꯕꯅꯤ꯫ ꯃꯃꯥꯡ ꯆꯍꯤꯒꯤ ꯑꯣꯛꯇꯣꯕꯔ 15ꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯟꯗꯨꯅ ꯗꯦꯜꯂꯤꯗ ꯄꯥꯡꯊꯣꯛꯈꯤꯕ BJP ꯑꯃꯁꯨꯡ BJPꯒ ꯄꯨꯟꯅ ꯆꯠꯃꯤꯟꯅꯕ ꯄꯣꯂꯤꯇꯤꯀꯦꯜ ꯄꯥꯔꯇꯤꯁꯤꯡꯒꯤ MLA ꯑꯃꯁꯨꯡ ꯃꯤꯅꯤꯁꯇꯔꯁꯤꯡꯒꯤ ꯃꯤꯐꯝꯗ ꯃꯤꯇꯩ, ꯅꯥꯒꯥ ꯑꯃꯁꯨꯡ ꯀꯨꯀꯤꯒꯤ MLA ꯑꯃꯗꯤ ꯃꯤꯅꯤꯁꯇꯔꯁꯤꯡ ꯁꯔꯨꯛ ꯌꯥꯈ꯭ꯔꯒꯁꯨ ꯄꯨꯟꯅ ꯁꯔꯨꯛ ꯌꯥꯃꯤꯟꯅꯈꯤꯕꯗꯤ ꯅꯠꯇꯦ꯫ ꯀꯨꯀꯤ-ꯖꯣꯒꯤ MLA ꯑꯃꯁꯨꯡ ꯃꯤꯅꯤꯁꯇꯔꯁꯤꯡꯒꯤ ꯑꯣꯏꯅ ꯇꯣꯉꯥꯟꯅ ꯃꯤꯐꯝ ꯄꯥꯡꯊꯣꯛꯈꯤ ꯍꯥꯏꯕꯒꯤ ꯋꯥꯐꯝ ꯂꯩꯈꯤ꯫ ꯃꯃꯥꯡ ꯆꯍꯤꯒꯤ ꯑꯣꯛꯇꯣꯕꯔ 15ꯒꯤ ꯃꯤꯐꯝ ꯑꯗꯨ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯏꯔꯥꯡ ꯂꯣꯏꯁꯤꯟꯅꯕ ꯔꯣꯗ ꯃꯦꯞ ꯑꯃ ꯁꯦꯝꯂꯦ ꯑꯃꯁꯨꯡ ꯃꯨꯛꯅꯔꯤꯕ ꯐꯨꯔꯨꯞꯁꯤꯡ ꯋꯥꯔꯤ ꯁꯥꯅꯅꯕ ꯊꯧꯔꯥꯡ ꯇꯧꯔꯤ ꯍꯥꯏꯅ ꯐꯣꯡꯗꯣꯛꯈ꯭ꯔꯕ ꯃꯇꯨꯡꯗ IB, intelligence ꯕ꯭ꯌꯨꯔꯣꯅ ꯁꯤꯟꯗꯨꯅ ꯄꯥꯡꯊꯣꯛꯈꯤꯕꯅꯤ꯫ ꯃꯤꯐꯝ ꯂꯣꯏꯔꯕ ꯃꯇꯨꯡꯗ ꯃꯤꯅꯤꯁꯇ꯭ꯔꯤ ꯑꯣꯐ ꯍꯣꯝ ꯑꯦꯐꯤꯌꯔꯁꯅ PIB ꯗꯦꯜꯂꯤꯒꯤ ꯈꯨꯠꯊꯥꯡꯗ ꯊꯥꯗꯣꯔꯛꯈꯤꯕ ꯄ꯭ꯔꯦꯁ ꯔꯤꯂꯤꯖ ꯑꯃꯗ ꯃꯤꯇꯩ, ꯀꯨꯀꯤ ꯑꯃꯁꯨꯡ ꯅꯥꯒꯥꯒꯤ ꯃꯤꯅꯤꯁꯇꯔ MLAꯁꯤꯡꯅ ꯃꯅꯤꯄꯨꯔꯒꯤ ꯃꯤꯌꯥꯝꯗ ꯃꯈꯥ ꯇꯥꯅ ꯍꯤꯡꯁꯥꯒꯤ ꯊꯕꯛ ꯆꯠꯊꯗꯅꯕ ꯄꯨꯟꯅ ꯑꯥꯄꯤꯜ ꯇꯧꯃꯤꯟꯅꯕ ꯍꯥꯏꯅ ꯑꯃꯠꯇ ꯑꯣꯏꯅ ꯌꯥꯅꯈ꯭ꯔꯦ ꯍꯥꯏꯅ ꯐꯣꯡꯗꯣꯛꯈꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯃꯤꯇꯩ, ꯀꯨꯀꯤ ꯑꯃꯁꯨꯡ ꯅꯥꯒꯥꯒꯤ MLAꯁꯤꯡꯅ ꯄꯨꯟꯅ ꯑꯥꯄꯤꯜ ꯇꯧꯃꯤꯟꯅꯕ ꯑꯃꯠꯇ ꯂꯩꯇ꯭ꯔꯤ꯫ ꯃꯃꯥꯡꯒꯤ ꯃꯤꯐꯝ ꯑꯗꯨ ꯁ꯭ꯇꯦꯠ ꯑꯁꯤꯗ ꯄꯣꯄꯨꯂꯔ ꯒꯚꯔꯟꯃꯦꯟꯠ ꯂꯩꯔꯤꯉꯩ ꯃꯇꯝꯗ ꯄꯥꯡꯊꯣꯛꯈꯤꯕꯅꯤ, ꯑꯗꯨꯒ ꯍꯟꯗꯛꯀꯤ ꯃꯤꯐꯝ ꯑꯁꯤꯅ ꯑꯦꯁꯦꯝꯕ꯭ꯂꯤ ꯁꯁꯄꯦꯟꯗꯦꯗ ꯑꯦꯅꯤꯃꯦꯁꯟꯗ ꯊꯝꯂꯒ ꯄ꯭ꯔꯁꯤꯗꯦꯟꯠ ꯔꯨꯜ ꯆꯂꯥꯏꯔꯕ ꯃꯇꯨꯡꯗ ꯄꯥꯡꯊꯣꯛꯈꯤꯕꯅꯤ꯫ ꯃꯃꯥꯡꯒꯤ ꯃꯤꯐꯝꯗꯨ BJP ꯈꯛꯇ ꯅꯠꯇꯅ BJPꯒ ꯄꯨꯟꯅ ꯆꯠꯃꯤꯟꯅꯕ ꯄꯥꯔꯇꯤꯁꯤꯡꯒꯤꯁꯨ ꯌꯥꯎꯅ ꯀꯧꯈ꯭ꯔꯕꯁꯨ, ꯍꯟꯗꯛꯀꯤ ꯃꯤꯐꯝꯗꯤ ꯑꯈꯟꯅꯅ BJP ꯈꯛꯇꯒꯤ MLAꯁꯤꯡ ꯑꯃꯁꯨꯡ BJP Manipur ꯄ꯭ꯔꯗꯦꯁꯀꯤ ꯄ꯭ꯔꯁꯤꯗꯦꯟꯠ ꯁ꯭ꯔꯤꯃꯇꯤ A ꯁꯔꯗꯥ ꯗꯦꯕꯤ ꯈꯛꯇꯒꯤ ꯑꯣꯏꯅ ꯀꯧꯈꯤꯕꯅꯤ꯫ ꯃꯤꯐꯝꯒꯤ ꯄꯥꯎꯖꯦꯜꯅ ꯗꯥꯛꯇꯔ ꯁꯝꯕꯤꯠ ꯄꯇ꯭ꯔꯅ ꯐꯣꯟꯒꯤ ꯈꯨꯠꯊꯥꯡꯗ ꯄꯤꯔꯛꯈꯤꯕꯅꯤ꯫ ꯗꯥꯛꯇꯔ ꯁꯝꯕꯤꯠ ꯄꯇ꯭ꯔꯅ ꯃꯅꯤꯄꯨꯔꯒꯤ BJPꯒꯤ MLAꯁꯤꯡ ꯇꯥꯡ 14ꯒꯤ ꯅꯨꯡꯊꯤꯜ ꯄꯨꯡ 5:30ꯗ ꯗꯦꯜꯂꯤꯗ ꯄꯥꯡꯊꯣꯛꯀꯗꯕ ꯃꯤꯐꯝꯗ ꯁꯣꯏꯗꯅ ꯁꯔꯨꯛ ꯌꯥꯅꯕ ꯈꯪꯍꯜꯂꯛꯈꯤꯕꯅꯤ꯫ ꯂꯣꯏꯅꯅ MLAꯁꯤꯡ ꯗꯦꯜꯂꯤꯗ ꯃꯤꯐꯝ ꯌꯥꯎꯅꯕ ꯆꯪꯅꯈꯤꯕꯅꯤ꯫ ꯃꯅꯤꯄꯨꯔꯗ ꯄ꯭ꯔꯁꯤꯗꯦꯟꯠ ꯔꯨꯜ ꯊꯝꯂꯛꯄ ꯊꯥ 10 ꯃꯄꯨꯡ ꯐꯥꯖꯤꯜꯂꯛꯀꯗꯧꯔꯕ ꯃꯇꯝꯁꯤꯗ ꯁꯦꯟꯇꯔꯅ ꯗꯦꯜꯂꯤꯗ ꯃꯅꯤꯄꯨꯔꯒꯤ BJPꯒꯤ MLAꯁꯤꯡꯒꯤ ꯃꯤꯐꯝ ꯀꯧꯔꯛꯈꯤꯕꯗꯨ ꯁ꯭ꯇꯦꯠ ꯑꯁꯤꯗ ꯑꯃꯨꯛ ꯍꯟꯅ ꯄꯣꯄꯨꯂꯔ ꯒꯚꯔꯟꯃꯦꯟꯠ ꯂꯤꯡꯅꯕꯒꯤ ꯑꯣꯏꯔꯝꯒꯗ꯭ꯔꯥ ꯍꯥꯏꯅ ꯈꯟꯅꯕ ꯀꯌꯥ ꯂꯩꯈꯤ꯫ BJPꯒꯤ ꯃꯤꯇꯩ MLAꯁꯤꯡꯒꯤ ꯃꯔꯛꯇꯒꯤ ꯐꯥꯎꯕ ꯀꯅꯥꯒꯨꯝꯕꯁꯤꯡꯅ ꯒꯚꯔꯟꯃꯦꯟꯠ ꯁꯦꯝꯅꯕꯒꯤ ꯑꯣꯏꯔꯝꯕ ꯌꯥꯏ ꯍꯥꯏꯅ ꯊꯥꯖꯕ ꯐꯣꯡꯗꯣꯛꯅꯕ ꯌꯥꯎꯈꯤ꯫ ꯃꯃꯥꯡ ꯊꯥꯗ BL Santosh ꯑꯃꯁꯨꯡ ꯗꯥꯛꯇꯔ ꯁꯝꯕꯤꯠ ꯄꯇ꯭ꯔ ꯑꯅꯤꯅ ꯃꯅꯤꯄꯨꯔꯗ ꯂꯥꯛꯇꯨꯅ BJPꯒꯤ MLAꯁꯤꯡꯒ ꯎꯅꯈ꯭ꯔꯕ ꯃꯇꯨꯡꯗ ꯀꯧꯔꯛꯄ ꯃꯤꯐꯝꯁꯨ ꯑꯣꯏꯕꯅ, ꯍꯟꯗꯛꯀꯤ ꯃꯤꯐꯝ ꯑꯗꯨ ꯒꯚꯔꯟꯃꯦꯟꯠ ꯁꯦꯝꯅꯕꯒ ꯃꯔꯤ ꯂꯩꯅꯅ ꯀꯧꯔꯛꯄ ꯁꯣꯏꯗꯅ ꯑꯣꯏꯒꯅꯤ ꯍꯥꯏꯅ ꯀꯟꯅ ꯊꯥꯖꯅꯈꯤꯕꯅꯤ꯫ ꯑꯗꯨꯕꯨ ꯃꯗꯨꯃꯛꯇꯤ ꯑꯣꯏꯈꯤꯗ꯭ꯔꯕ ꯃꯥꯜꯂꯦ꯫ ꯃꯤꯗꯤꯌꯥꯗ ꯐꯣꯡꯅꯔꯤꯕꯁꯤ ꯃꯔꯨꯑꯣꯏꯅ ꯁꯥꯟꯇꯤ ꯍꯟꯖꯤꯜꯍꯟꯅꯕ ꯃꯤꯇꯩ ꯑꯃꯁꯨꯡ ꯀꯨꯀꯤ MLAꯁꯤꯡꯅ ꯄꯨꯟꯅ ꯍꯣꯠꯅꯃꯤꯟꯅꯒꯗꯕꯅꯤ ꯍꯥꯏꯅ ꯈꯪꯍꯜꯂꯛꯈꯤꯕꯒꯤ ꯋꯥꯐꯝ ꯑꯣꯏꯅ ꯇꯧꯔꯤ꯫ ꯑꯗꯨꯕꯨ ꯑꯃꯕꯨ ꯑꯣꯏꯔꯕꯁꯨ, ꯑꯃꯕꯨ ꯑꯣꯏꯔꯕꯁꯨ, ꯀꯥꯡꯂꯨꯞꯀꯤ ꯏꯔꯥꯡ ꯊꯣꯛꯂꯕ ꯃꯇꯨꯡꯗ ꯑꯍꯥꯟꯕ ꯑꯣꯏꯅ BJPꯒꯤ ꯃꯤꯇꯩ ꯑꯃꯁꯨꯡ ꯀꯨꯀꯤ-ꯖꯣꯒꯤ MLAꯁꯤꯡꯅ ꯃꯤꯐꯝꯗ ꯄꯨꯟꯅ ꯁꯔꯨꯛ ꯌꯥꯃꯤꯟꯅꯈꯤꯕꯁꯤꯃꯛꯇꯤ ꯌꯥꯝꯅ ꯁꯤꯡꯊꯥꯅꯤꯡꯉꯥꯏ ꯑꯣꯏꯕ ꯈꯣꯡꯊꯥꯡ ꯑꯃꯅꯤ ꯍꯥꯏꯕꯗ ꯍꯥꯏꯃꯟꯕ ꯊꯣꯛꯂꯣꯏ꯫